ꯌꯥꯝ ꯀꯦꯁꯟ ꯑꯣꯏꯌꯦ꯫ ꯉꯁꯤꯒꯤ ꯑꯩꯅ ꯍꯦꯛꯇ ꯇꯧꯒꯦ꯫ ꯉꯁꯤ ꯅꯪ ꯁꯥꯗꯣꯏꯁꯦ ꯀꯩꯅꯣ? ꯃꯨꯀꯥꯕꯂꯥ ꯇꯦꯔꯥ ꯇꯦꯔꯥ꯫ ꯃꯨꯀꯥꯕꯂꯥ, ꯃꯨꯆꯥꯕꯂꯥ ꯇꯦꯔꯥ꯫ ꯑꯩ ꯈꯨꯠꯅ ꯑꯗꯨꯝ ꯇꯧꯒꯦ꯫ ꯇꯦꯔꯥ꯫ ꯈꯨꯠꯅ ꯑꯗꯨꯝ ꯇꯧꯒꯦꯀꯣ꯫ ꯈꯨꯠꯇꯣ ꯀꯥꯏꯔꯕꯅꯤꯅ꯫ ꯈꯨꯠꯇꯣ ꯀꯥꯏꯔꯕꯅꯤꯅ ꯃꯥꯏꯗ ꯈꯦꯠꯂꯦ꯫ ꯇꯦꯕꯜꯒ ꯂꯣꯏ ꯇꯧꯊꯣꯛꯇꯅ꯫ ꯀꯩꯒꯤꯅꯣ ꯑꯩꯒꯤ ꯁꯤꯗ ꯇꯧꯔꯛꯏꯁꯦ? ꯍꯥ? ꯑꯦ, ꯅꯪꯁꯨ ꯐꯣꯟ ꯌꯦꯡꯒꯅꯨꯅꯦ꯫ ꯀꯩꯗꯧꯕꯩ ꯃꯔꯝꯗ ꯌꯦꯡꯉꯤꯅꯣ? ꯌꯥꯝ ꯂꯩꯇꯅ ꯂꯩꯇꯅ ꯀꯦꯁꯕ ꯃꯨꯀꯥꯕꯂꯥ ꯁꯥꯗꯣꯏꯕ꯫ ꯈꯪꯕ꯭ꯔꯥ? ꯉꯁꯤ ꯚꯤꯗꯤꯑꯣ ꯅꯝꯒꯦ꯫ ꯃꯨꯀꯥꯕꯂꯥ ꯁꯥꯗꯣꯏ ꯉꯁꯤ꯫ ꯌꯥꯝ ꯅꯨꯡꯉꯥꯏ ꯉꯁꯤꯗꯤ꯫ ꯀꯩ ꯁꯦꯗꯣ ꯁꯥꯁꯦ ꯍꯥꯏꯅꯣ? ꯀꯩ ꯁꯦꯗꯣꯅꯣ? ꯁꯦꯗꯣ꯫ ꯑꯩ ꯌꯦꯡꯒꯦ꯫ ꯁꯦꯗꯣ, ꯁꯦꯗꯣ ꯍꯥꯏꯅ ꯐꯣꯟꯗ꯫ Stop, man. ꯑꯩ ꯁꯦꯗꯣ ꯈꯪꯕ꯭ꯔꯥ? ꯍꯦ꯫ ꯎꯕ꯭ꯔꯣ? ꯑꯗꯨ ꯐꯖꯅ꯫ ꯁꯨꯝ ꯃꯊꯥꯏ꯫ ꯀꯩ ꯀꯂꯔ ꯊꯥꯗꯣꯏꯅꯣ? ꯀꯩ ꯀꯂꯔ ꯊꯥꯗꯣꯏꯅꯣꯕ? ꯑꯩꯅ ꯈ꯭ꯋꯥꯏꯗꯒꯤ ꯄꯥꯝꯕ ꯄꯔꯄꯜ꯫ ꯄꯔꯄꯜ ꯅꯠꯇꯤꯌꯦ꯫ ꯁꯤ ꯊꯥꯔꯁꯤꯔꯣ, ꯑꯣꯔꯦꯟꯖꯁꯦ? ꯍꯣꯏ, ꯕꯤꯁꯨ, ꯕꯤꯁꯨ꯫ ꯁꯤꯁꯦ? ꯍꯣꯏ꯫ ꯑꯗꯨ ꯄꯤꯔꯛꯑꯣ꯫ ꯀꯩꯅꯣ? ꯄꯤꯔꯛꯑꯣ ꯁꯤꯗ꯫ ꯑꯁꯤ, ꯁꯤ, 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 ꯁꯤ꯫ ꯀꯣꯇꯤ ꯁꯥꯔꯦ꯫ ꯅꯠꯇ ꯄꯥꯎꯗꯔ ꯆꯪꯉꯛꯀꯅꯤꯅꯦ꯫ ꯇꯧꯔꯛꯀꯅꯣ꯫ ꯃꯤꯠ ꯍꯥꯒꯠꯆꯩꯌꯦ꯫ ꯁꯨꯝ ꯅꯝꯊꯩꯗꯨꯅ ꯀꯩꯒꯤꯅꯣ? ꯃꯤꯠ ꯍꯥꯒꯠꯆꯩꯌꯦ꯫ ꯇꯧꯔꯛꯀꯅꯣ꯫ ꯃꯤꯠ ꯇꯧꯔꯛꯀꯅꯣ꯫ ꯅꯪꯒꯤ ꯃꯤꯠꯇ ꯑꯣꯏꯅ ꯇꯧꯔꯣ꯫ ꯑꯩꯉꯣꯟꯗ ꯑꯩ ꯇꯧꯔꯛꯀꯅꯣ꯫ ꯃꯤꯠ ꯍꯥꯒꯠꯆꯩꯌꯦ꯫ ꯅꯪꯉꯣꯟꯗ ꯑꯣꯏꯅ ꯇꯧꯔꯛꯑꯣ꯫ ꯁꯦ, ꯐꯣꯇꯣ ꯀꯥꯞꯁꯤꯁꯦ꯫ ꯃꯌꯥꯝ꯫ ꯇꯣ ꯃꯌꯥꯝ ꯐꯖꯗ꯭ꯔꯥ? ꯐꯖꯗ꯭ꯔꯥ? ꯁꯣꯝꯗꯤ ꯁꯤꯐꯥꯏꯗꯤ ꯅꯞꯁꯤꯟꯈ꯭ꯔꯕꯅꯦꯕ꯫ ꯅꯪꯁꯨ ꯅꯞꯁꯤꯜꯂꯦ꯫ ꯂꯥꯏꯅꯔꯁꯤ ꯄꯤꯔꯛꯑꯣ, ꯑꯗꯒꯤ ꯀꯩꯅꯣꯁꯦ꯫ ꯀꯗꯥꯏꯗ ꯂꯥꯏꯅꯔ? ꯁ꯭ꯇꯤꯛꯇꯣ ꯑꯗꯨꯗ꯫ Thank you, ꯊꯤꯕꯣꯠ꯫ ꯐꯖꯕ꯭ꯔꯥ ꯑꯩꯁꯦ? ꯊꯥꯒꯠꯇꯣꯏꯔꯥ? ꯊꯥꯡꯗꯗꯣꯏꯅꯤ꯫ ꯑꯩꯁꯦ ꯌꯥꯝ ꯐꯖꯕ꯫ ꯑꯩꯁꯦ ꯈꯨꯐꯖ ꯑꯃ꯫ ꯃꯤꯠ ꯁꯥꯏꯌꯦ, ꯇꯧꯔꯛꯀꯅꯣ꯫ ꯅꯪꯒꯤ ꯃꯤꯠꯇ ꯑꯣꯏꯅ ꯇꯧꯖꯧꯑꯣ꯫ ꯈꯪꯕ꯭ꯔꯥ? ꯄꯥꯡꯊꯣꯛꯏꯅꯦ꯫ ꯅꯪꯅ ꯂꯦꯡꯕꯗ ꯂꯣꯏ ꯇꯧꯋꯦ꯫ ꯀꯃꯥꯏ ꯇꯧꯗꯦ? ꯂꯦꯡꯕꯗ ꯅꯪ꯫ ꯌꯦꯡꯒꯦ꯫ ꯐꯖꯩ ꯀꯩꯅꯣ ꯑꯩꯕꯣ꯫ ꯐꯖꯩꯅꯦ ꯀꯩꯅꯣ꯫ ꯐꯖꯔꯤꯅꯦ ꯑꯩꯒꯤꯁꯦ꯫ ꯐꯖꯔꯤꯅꯦ꯫ ꯁꯤꯁꯨ꯫ ꯌꯥꯛꯁꯤ ꯌꯦꯡꯉꯨ꯫ ꯐꯖꯗ꯭ꯔꯥ? ꯁꯦꯞꯇꯨꯁꯦ ꯐꯖꯗꯦ ꯍꯥꯏꯕ꯫ ꯍꯦ! ꯑꯩ ꯐꯖꯕ꯭ꯔꯥ? ꯁꯨꯃꯥꯏꯅ꯫ ꯁꯦ! ꯍꯣꯔꯦꯟ ꯀꯌꯥꯗ ꯁꯣꯏꯔꯅꯤ? ꯏꯃꯥꯅ ꯍꯥꯠꯄꯤꯔꯅꯤ꯫ ꯅꯠꯇ꯭ꯔꯒ ꯄꯥꯎꯗꯔ ꯂꯩꯕ ꯅꯠꯇ꯭ꯔꯣ? ꯋꯥꯁꯇ ꯍꯧꯗꯣꯔꯛꯑꯣ꯫ ꯄꯥꯎꯗꯔ ꯁꯪꯉꯤ ꯉꯧꯕꯗꯣ꯫ ꯐꯖꯕ꯭ꯔꯥ? ꯐꯖꯩ꯫ ꯐꯖꯗ꯭ꯔꯣ? ꯁꯤꯗꯤ ꯀꯩꯅꯣ ꯁꯦꯝꯗꯣꯏꯅꯦ ꯁꯤꯗ꯫ ꯃꯥꯏꯁꯤ ꯂꯦꯡꯉꯛꯏꯕ꯫ ꯁ꯭ꯄꯥꯏꯗꯔ꯫ ꯁ꯭ꯄꯥꯏꯗꯔ꯫ ꯃꯦꯀꯞ ꯅꯪ ꯃꯦꯟꯖꯕ ꯑꯣꯏꯅ ꯇꯧꯖꯔꯣ꯫ ꯑꯩ ꯁꯤ ꯃꯦꯀꯞ ꯇꯧꯔꯦ, ꯁꯣꯏꯕ ꯌꯥꯔꯦ꯫ ꯁꯤ ꯍꯦꯟꯗꯣꯛꯈ꯭ꯔꯦꯗ ꯍꯥꯏꯐꯦꯠꯀꯣ꯫ ꯅꯪꯅ ꯍꯦꯛ ꯇꯤꯟꯅ ꯇꯧꯔꯛꯀꯅꯨ, ꯇꯨꯀꯠꯆꯩꯌꯦ꯫ ꯇꯤꯟ ꯅꯠꯇꯦ, ꯏꯁꯤꯡꯅꯤ꯫ ꯑꯩꯗꯤ ꯏꯁꯤꯡ ꯊꯣꯛꯑꯦ꯫ ꯆꯆꯥꯒꯤ ꯏꯁꯤꯡ ꯑꯣꯏꯅ ꯊꯣꯛꯑꯦꯕ꯫ ꯄꯋꯥꯔꯅꯤꯅ꯫ ꯌꯥꯔꯦ꯫ ꯀꯔꯤ ꯃꯔꯝꯒꯤ ꯑꯣꯕꯤꯕꯅꯣ? Thank you. ꯀꯔꯤ ꯃꯔꯝꯒꯤ ꯑꯣꯕꯤꯔꯤꯕꯅꯣ? ꯀꯔꯤ ꯃꯔꯝꯒꯤ ꯑꯣꯕꯤꯔꯤꯕꯅꯣꯕ ꯅꯪꯗꯣ? ꯈꯨꯝꯃꯛꯇꯦ꯫ ꯅꯪꯅꯁꯨ ꯑꯣꯛ ꯍꯥꯏꯗꯣ ꯀꯩꯒꯤꯅꯣꯕ? ꯃꯤꯠꯁꯦ ꯌꯥꯝ ꯊꯤꯌꯨ꯫ ꯐꯖꯗ꯭ꯔꯥ? ꯐꯖꯩ꯫ ꯁꯦ ꯍꯥꯏꯕꯤꯌꯨ꯫ ꯍꯥꯏꯕꯤꯌꯨ, ꯑꯩ ꯂꯤꯞꯁꯇꯤꯛ ꯁꯪꯒꯦ꯫ ꯂꯤꯞꯁꯇꯤꯛ ꯁꯪꯖꯔꯣ? ꯍꯥꯏꯒꯨꯝꯅ ꯔꯦꯗ ꯁꯪꯖꯜꯂꯣ꯫ ꯍꯥꯏꯒꯨꯝꯅ ꯁꯠ ꯁꯠ꯫ ꯁꯤꯁꯦ ꯁꯪꯒꯦ꯫ ꯐꯣꯟꯗ ꯁꯤ ꯃꯊꯪꯗꯒ ꯇꯧꯔꯝꯃꯤꯅꯦ꯫ ꯐꯦꯁꯕꯨꯛꯁꯨ꯫ ꯚꯤꯗꯤꯑꯣ ꯅꯝꯒꯦꯁꯦ꯫ ꯚꯤꯗꯤꯑꯣ ꯅꯝꯒꯦ ꯀꯩꯀꯥ꯫ ꯉꯁꯤ ꯕꯨꯀꯥ ꯄꯨꯂꯥ ꯁꯥꯗꯣꯏꯅꯦ꯫ ꯐꯖꯕ꯭ꯔꯥ? ꯑꯁ, ꯀꯨꯏꯅ ꯁꯪꯖꯟꯗꯣꯏꯅꯤ꯫ ꯑꯃꯨꯛ ꯑꯩꯈꯣꯏ ꯁꯤꯔꯅꯤꯌꯦ꯫ ꯐꯖꯕ꯭ꯔꯥ? ꯐꯖꯅꯦ꯫ ꯍꯥꯎꯋꯤꯅꯦ, ꯂꯤꯞꯁꯇꯤꯛꯁꯦ꯫ ꯍꯥꯎꯋꯦ꯫ ꯂꯩꯗꯤ ꯃꯁꯛ ꯉꯥꯡꯉꯦ, ꯐꯖꯩꯌꯦ꯫ ꯁꯝ ꯐꯖꯅ ꯄꯥꯏꯕ ꯌꯥꯗ꯭ꯔꯣ ꯅꯪꯕꯣ? ꯑꯩ ꯐꯣꯇꯣ ꯂꯧꯔꯨꯒꯦꯀꯣ꯫ ꯂꯧꯔꯨꯔꯣ, ꯍꯅꯨꯕꯤ꯫ ꯑꯁꯤꯅ ꯀꯩꯗꯧꯔꯤꯅꯣ? ꯐꯖꯕ꯭ꯔꯥ? ꯆꯦꯆꯦ, ꯅꯪ ꯍꯅꯨꯕꯤꯅꯤ ꯍꯥꯏꯅ ꯄꯥꯎꯗꯔ ꯇꯩꯁꯜꯂ ꯉꯥꯡꯉ ꯊꯣꯛꯂꯒꯦ ꯌꯥꯔꯅꯤ꯫ ꯊꯣꯛꯂꯛꯑꯣꯏ ꯍꯥꯏꯕ꯫ ꯀꯩꯅꯣ, ꯄꯔꯄꯜ ꯕ꯭ꯔꯥꯎꯟꯂ ꯀꯩꯅꯣꯅꯦ ꯍꯥꯏꯕ꯫ ꯀꯩꯅꯣꯒꯤ ꯇꯥꯏꯞꯇ, LSKX ꯇꯥꯏꯞꯇ꯫ ꯐꯖꯕ꯭ꯔꯥ? ꯄꯥ ꯍꯥꯞꯁꯤꯔꯣ ꯆꯦ? ꯍꯣꯏ꯫ ꯅꯪ ꯅꯠꯇꯦ, ꯏꯆꯟ꯫ ꯍꯅꯨꯕꯤꯅ ꯀꯃꯥꯏ ꯄꯥ ꯍꯥꯞꯅꯒꯦ? ꯍꯥꯞꯅꯤ꯫ ꯃꯆꯥ ꯑꯣꯏꯇꯁꯨ ꯍꯥꯞꯀꯦ꯫ ꯍꯅꯨꯕꯤ ꯀꯤꯅꯤꯡꯕꯤ꯫ ꯃꯣꯗꯔꯟ ꯍꯅꯨꯕꯤ꯫ ꯅꯪ ꯍꯅꯨꯕꯤ ꯑꯃ ꯊꯣꯛꯂꯛꯑꯦ꯫ ꯀꯣꯜ꯫ ꯃꯧ ꯍꯅꯨꯕꯤ, ꯍꯅꯨꯕꯤ꯫ ꯐꯖꯕ꯭ꯔꯥ? ꯐꯖꯩ ꯆꯤꯟꯁꯦ꯫ ꯐꯖꯩ ꯃꯌꯥꯝ꯫ ꯑꯩꯈꯣꯏ ꯂꯤꯞꯁꯇꯤꯛꯁꯦ ꯐꯖꯕ꯫ ꯇꯧꯕ ꯆꯠꯄ ꯊꯨ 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 ꯊꯨꯅ꯫ ꯁꯛ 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 ꯊꯨꯅ꯫ ꯄꯥꯁꯦ ꯄꯤꯔꯛꯑꯣ, ꯍꯥꯞꯄꯁꯦ ꯄꯥ꯫ ꯄꯥꯁꯦ ꯀꯩꯗꯧꯔꯦ ꯍꯥꯏꯅꯣ? ꯆꯥꯎ ꯍꯥꯏꯔꯣ? ꯄꯥꯗꯣ ꯍꯥꯞꯀꯦ ꯍꯥꯏꯕ꯫ ꯍꯥꯞꯀꯦ ꯍꯥꯏꯕ ꯌꯥꯗ ꯍꯥꯞꯀꯦ ꯍꯥꯏꯔꯣ? ꯄꯤꯔꯒ꯫ ꯃꯤꯠꯇ ꯍꯥꯞꯇꯣꯏꯕ꯫ ꯃꯤꯠ ꯍꯥꯏꯕꯤ ꯀꯅꯥ? ꯃꯤꯠ ꯍꯥꯏꯕꯗꯤ ꯅꯪꯒꯤ ꯁꯤꯁꯦ꯫ ꯁꯤꯔꯣ? ꯅꯥꯇꯣꯟ ꯃꯅꯨꯡꯁꯤꯔꯣ? ꯑꯣ, ꯑꯩ ꯃꯆꯥ ꯑꯣꯏꯅ ꯍꯥꯞꯄꯣ꯫ ꯃꯆꯥ ꯈꯨꯄꯥꯛ ꯆꯟꯅꯣ ꯐꯨ꯫ ꯂꯥꯡꯉꯦ꯫ ꯄꯥꯕꯒꯤ꯫ ꯐꯖꯗꯣꯏꯅꯦ ꯑꯩꯒꯤ ꯅꯨꯡꯁꯤ꯫ ꯐꯖꯗꯣꯏꯅꯦ꯫ ꯑꯩꯗꯤ ꯁꯤ ꯃꯥ ꯑꯣꯟꯈꯤꯕꯗꯣ꯫ ꯃꯁꯛꯁꯤꯁꯨ ꯃꯥ꯫ ꯏꯆꯟ, ꯅꯪ ꯑꯦꯂꯤꯁ ꯈꯪꯕ꯭ꯔꯣ? ꯈꯪꯉꯤꯅ, ꯍꯣꯏꯔꯣꯡ ꯃꯥꯟꯕꯤ꯫ ꯍꯣꯔꯦꯟꯒꯤ ꯍꯪꯆꯤꯠꯀꯨꯝꯕꯗ ꯑꯗꯨꯗꯨꯗꯅꯦ ꯅꯝꯃꯛꯀꯦꯕ꯫ ꯑꯗꯨ ꯃꯤ ꯃꯌꯥꯝ like, share, comment, subscribe channel ꯇꯧꯕꯤꯌꯨ꯫ ꯑꯗꯨꯗ ꯑꯩꯅ ꯈꯨꯝꯖꯖꯔꯤ꯫